ꯁ꯭ꯇꯦꯠ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯀꯤ ꯃꯤꯌꯥꯝ, ꯂꯨꯆꯤꯡꯕ ꯂꯨꯆꯤꯡꯕꯤꯁꯤꯡꯗ ꯂꯩꯔꯤꯕ ꯊꯧꯅꯥ ꯑꯃꯗꯤ ꯄꯥꯡꯒꯜ ꯑꯗꯨ ꯏꯪꯕ ꯇꯞꯄ, ꯅꯨꯡꯁꯤ ꯆꯥꯟꯅꯕ ꯑꯃꯠꯇ ꯑꯣꯏꯅ ꯆꯥꯎꯈꯠꯄ ꯃꯅꯤꯄꯨꯔ ꯑꯣꯏꯍꯟꯅꯕꯒꯤ ꯂꯝꯕꯤꯔꯣꯝꯗ ꯁꯤꯖꯤꯟꯅꯁꯤ ꯍꯥꯏꯅ ꯊꯥꯡꯃꯩꯕꯟ ACꯒꯤ MLA Kh ꯖꯣꯏꯀꯤꯁꯟꯅ ꯐꯥꯎꯖꯤꯜꯂꯛꯂꯤ꯫ Growing Strong in God's Grace ꯍꯥꯏꯕ ꯍꯤꯔꯝꯗ ꯅꯨꯃꯤꯠ 2ꯅꯤ ꯆꯨꯞꯅ ꯆꯠꯊꯔꯛꯈꯤꯕ ꯊꯥꯔꯣꯟ ꯋꯨꯃꯦꯟ ꯁꯣꯁꯥꯏꯇꯤ ꯋꯨꯃꯦꯟ ꯐꯦꯂꯣꯁꯤꯞꯀꯤ ꯒꯣꯜꯗꯟ ꯖꯨꯕꯤꯂꯤ ꯊꯧꯔꯝꯗ ꯄꯥꯎꯖꯦꯜ ꯑꯁꯤ ꯃꯤꯌꯥꯝꯗ ꯆꯦꯜꯂꯛꯄꯅꯤ꯫ ꯊꯥꯡꯃꯩꯕꯟ ꯊꯥꯔꯣꯟ ꯈꯨꯜꯗ ꯄꯥꯡꯊꯣꯛꯄ ꯊꯧꯔꯝ ꯑꯗꯨꯗ MLA ꯖꯣꯏꯀꯤꯁꯟꯅ ꯃꯈꯥ ꯇꯥꯔꯗꯨꯅ, ꯁ꯭ꯇꯦꯠ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯉꯥꯛꯄꯤꯕ ꯑꯃꯗꯤ ꯅꯨꯡꯁꯤꯕ ꯍꯥꯏꯕꯁꯤ ꯀꯥꯎꯒꯨꯝꯁꯤ꯫ ꯀꯥꯡꯂꯨꯞ ꯐꯨꯔꯨꯞꯀꯤ ꯑꯣꯏꯕ ꯋꯥꯈꯜꯂꯣꯟ ꯑꯗꯨ ꯀꯥꯎꯊꯣꯛꯇꯨꯅ ꯑꯩꯈꯣꯏ ꯈꯨꯗꯤꯡꯃꯛ ꯃꯅꯤꯄꯨꯔꯤꯅꯤ ꯍꯥꯏꯕ ꯋꯥꯈꯜꯂꯣꯟ ꯑꯗꯨꯗ ꯅꯨꯡꯁꯤ ꯆꯥꯟꯅꯅ ꯍꯤꯡꯃꯤꯟꯅꯕꯒꯤ ꯊꯧꯗꯥꯡ ꯑꯗꯨ ꯂꯧꯃꯤꯟꯅꯁꯤ꯫ ꯃꯁꯤ ꯈꯛꯇꯅ ꯅꯨꯡꯁꯤ ꯆꯥꯟꯅꯕ, ꯏꯪꯕ ꯇꯞꯄ ꯑꯃꯗꯤ ꯆꯥꯎꯈꯠꯄ ꯃꯅꯤꯄꯨꯔ ꯑꯃ ꯑꯣꯏꯍꯟꯕ ꯉꯝꯒꯅꯤ꯫ ꯅꯤꯡꯗꯣꯟ ꯄꯣꯝꯅꯗꯨꯅ ꯑꯃꯅ ꯑꯃꯒꯤ ꯃꯊꯛꯇ ꯂꯃꯟ ꯈꯨꯝꯅꯕꯒꯤ ꯋꯥꯈꯜꯂꯣꯟ ꯂꯩꯔꯕꯗꯤ ꯇꯨꯡꯗ ꯑꯃꯥꯡꯕ ꯀꯌꯥ ꯊꯣꯛꯀꯅꯤ ꯍꯥꯏꯕꯁꯤ ꯀꯨꯞꯅ ꯈꯟꯊꯃꯤꯟꯅꯁꯤ ꯍꯥꯏꯅ ꯐꯣꯡꯗꯣꯛꯈꯤ꯫ ꯊꯧꯔꯝ ꯑꯗꯨꯗ ꯅꯥꯠꯀꯤ ꯑꯣꯏꯕ ꯖꯒꯣꯏ ꯏꯁꯩ ꯀꯌꯥ ꯈꯨꯗꯣꯜ ꯇꯝꯈꯤ꯫ ꯄꯨꯝꯅꯃꯛꯀꯤ ꯄꯥꯡꯒꯜ, ꯊꯧꯅꯥ, ꯁꯛꯇꯤ ꯃꯌꯥꯝ ꯂꯩ, ꯑꯩ ꯂꯣꯏ ꯈꯪꯖꯩ꯫ ꯃꯅꯤꯄꯨꯔꯒꯤ ꯇꯣꯉꯥꯟ ꯇꯣꯉꯥꯟꯕ CSOꯁꯤꯡ, ꯐꯨꯔꯨꯞ ꯈꯨꯗꯤꯡꯃꯛꯀꯤ ꯏꯃꯥ ꯏꯕꯦꯜꯁꯤꯡ ꯃꯌꯥꯝꯁꯦ, ꯃꯗꯨꯒꯤ ꯊꯧꯅꯥ ꯂꯤꯡꯖꯦꯜꯗꯣ ꯃꯅꯤꯄꯨꯔꯁꯦ ꯑꯄꯨꯟꯕ ꯁꯛꯇꯝ, ꯃꯅꯤꯄꯨꯔꯒꯤ ꯂꯩꯔꯤꯕ ꯇꯣꯈꯥꯏ ꯇꯣꯈꯥꯏ ꯇꯥꯔꯤꯕ ꯀꯥꯡꯂꯨꯞꯁꯤꯡ, ꯃꯅꯤꯄꯨꯔ ꯅꯨꯡꯁꯤꯅꯗ꯭ꯔꯤꯁꯦ ꯀꯃꯥꯏꯅ ꯇꯧꯅ ꯅꯨꯡꯁꯤꯅꯍꯟꯒꯗꯒꯦ ꯍꯥꯏꯗꯣ, ꯃꯗꯨꯗ ꯏꯃꯥ ꯏꯕꯦꯜꯁꯤꯡ, CSOꯁꯤꯡꯅ ꯆꯪꯁꯤꯜꯂꯛꯄ ꯃꯤꯀꯨꯞꯇ ꯑꯗꯨꯝ ꯑꯣꯏꯒꯅꯦꯕ꯫ ꯑꯩꯈꯣꯏ ꯄꯣꯂꯤꯇꯤꯁꯤꯌꯥꯟꯒꯁꯨ ꯑꯩꯈꯣꯏꯒꯤ ꯂꯧꯐꯝ ꯊꯣꯛꯄ ꯗꯥꯏꯇ ꯑꯗꯨꯝ ꯂꯧꯖꯒꯦ꯫ ꯑꯦꯁꯦꯝꯕ꯭ꯂꯤꯗ ꯑꯩꯈꯣꯏꯅ ꯀꯔꯤ ꯇꯧꯔꯛꯄ ꯌꯥꯕ ꯃꯌꯥꯝꯅ ꯁꯖꯦꯁꯟ ꯇꯧꯕꯤꯌꯨ꯫ ꯑꯩꯈꯣꯏꯅ ꯂꯥꯎꯕ ꯉꯥꯛꯇꯅ ꯌꯥꯔꯣꯏ, ꯑꯩꯈꯣꯏ ꯀꯩꯅꯣ ꯄꯣꯂꯤꯇꯤꯁꯤꯌꯥꯟꯅ ꯉꯥꯡꯕ ꯉꯥꯛꯇꯅ ꯌꯥꯔꯣꯏ꯫ ꯄꯕ꯭ꯂꯤꯛ ꯂꯤꯗꯔꯁꯦ ꯃꯅꯤꯄꯨꯔꯒꯨꯝꯕꯗꯗꯤ ꯒ꯭ꯔꯨꯞ ꯑꯅꯤꯅꯦꯕ ꯊꯣꯛꯏꯁꯦ꯫ ꯄꯤꯄꯜꯅ ꯏꯂꯦꯛ ꯇꯧꯕ ꯀꯥꯡꯕꯨ ꯑꯩꯈꯣꯏ MLA ꯑꯃ, ꯑꯗꯨꯒ ꯄ꯭ꯔꯖꯥ ꯃꯌꯥꯝꯅ ꯇꯧꯔꯒ ꯒ꯭ꯔꯨꯞ ꯍꯣꯟꯕ CSO ꯃꯌꯥꯝꯁꯨ ꯂꯩꯔꯤ꯫ ꯑꯩꯈꯣꯏ ꯑꯅꯤꯁꯦ ꯇꯨꯅ ꯆꯠꯃꯤꯟꯅꯗ ꯌꯥꯗꯦ꯫